ꯃꯅꯤꯄꯨꯔꯒꯤ ꯃꯅꯨꯡꯗ ꯑꯦꯁ ꯃꯣꯜꯅꯣꯝ ꯍꯥꯏꯗꯨꯅ ꯅꯧꯅ ꯁꯦꯝꯂꯛꯈꯤꯕ ꯈꯨꯜ ꯑꯗꯨꯃꯛ ꯌꯥꯝꯅ ꯂꯨꯕ ꯅꯥꯟꯕ ꯈꯨꯜ ꯑꯃ ꯑꯣꯏꯔꯤ꯫ ꯈꯨꯜ ꯑꯁꯤꯒꯤ ꯌꯨꯝꯂꯩ ꯀꯩꯔꯩ, ꯂꯝꯕꯤ ꯊꯣꯡ, ꯏꯊꯩ ꯂꯧꯈꯣꯡ ꯑꯗꯨꯛꯀꯤ ꯃꯇꯤꯛ ꯂꯨꯕ ꯅꯥꯟꯕꯒꯤ ꯃꯃꯤ ꯇꯥꯏ꯫ ꯀꯧꯕ꯭ꯔꯨ ꯂꯩꯈꯥ ꯂꯥꯏꯐꯝꯂꯦꯟꯒꯤ ꯆꯤꯡꯈꯣꯡꯗꯒꯤ ꯅꯣꯡꯆꯨꯞꯂꯣꯝꯗ ꯆꯪꯁꯤꯜꯂꯒ ꯂꯩꯔꯤꯕ ꯈꯨꯜꯅꯤ꯫ ꯈꯨꯜ ꯑꯁꯤꯒꯤ ꯂꯨꯕ ꯅꯥꯟꯕꯗꯤ ꯃꯇꯧ ꯇꯝꯖꯅꯤꯡꯉꯥꯏ ꯑꯣꯏ꯫ ꯃꯣꯗꯦꯜ ꯚꯤꯂꯦꯖ ꯑꯃꯒꯤ ꯃꯁꯛꯅꯤ꯫ ꯈꯨꯜꯒꯤ ꯄꯨꯈ꯭ꯔꯤ, ꯁꯥꯟꯅꯐꯝ, ꯂꯝ ꯌꯦꯡꯐꯝ, ꯂꯩ ꯊꯥꯐꯝꯅꯆꯤꯡꯕ ꯃꯐꯝ ꯆꯥꯅ ꯆꯥꯅ ꯂꯩꯕ ꯈꯨꯜ ꯑꯃꯅꯤ꯫ ꯈꯨꯜ ꯑꯁꯤꯃꯛ ꯀꯧꯕ꯭ꯔꯨ ꯆꯤꯡꯒꯤ ꯅꯣꯡꯄꯣꯛ ꯊꯪꯕ ꯆꯤꯡꯈꯣꯡꯗ ꯂꯩꯕ ꯈꯨꯜꯅꯤ꯫ ꯈꯨꯜ ꯑꯁꯤꯒꯤ ꯂꯨꯕ ꯅꯥꯟꯕ ꯎꯔꯨꯕꯗ ꯈꯨꯜ ꯑꯁꯤꯒꯤ ꯍꯦꯛ ꯃꯅꯤꯡ ꯊꯪꯕ ꯁꯔꯨꯛꯇ ꯂꯩꯔꯤꯕ ꯃꯨꯁꯤ ꯃꯨꯁꯤ ꯏꯀꯣꯛ ꯀꯣꯛꯂꯕ, ꯄꯨꯟꯅ ꯀꯣꯛꯊꯣꯛꯄꯤꯔꯕ ꯀꯧꯕ꯭ꯔꯨ ꯏꯄꯥꯒꯤ ꯂꯥꯏꯐꯝꯂꯦꯟ ꯑꯋꯥꯡꯕ ꯆꯤꯡ ꯑꯗꯨꯅ ꯆꯤꯡꯅ ꯂꯦꯝꯅ ꯂꯦꯞꯇꯨꯅ ꯉꯥꯟꯊꯣꯏꯅ ꯅꯨꯡꯁꯥꯒꯤ ꯃꯩꯁꯥ ꯈꯥꯡꯅ ꯂꯦꯞꯂꯤꯕ ꯑꯗꯨꯗꯤ ꯈꯨꯜ ꯑꯁꯤꯒꯤ ꯃꯤꯑꯣꯏ ꯑꯃꯠꯇꯅ ꯎꯈꯤꯗꯕꯒꯤ ꯃꯃꯤ ꯇꯥꯈꯤ꯫ ꯑꯦꯁ ꯃꯣꯜꯅꯣꯝ ꯀꯧꯕ ꯈꯨꯜ ꯑꯁꯤꯗꯤ ꯇꯔꯨ ꯇꯅꯥꯟꯅ ꯅꯤꯡꯊꯤꯖꯔꯦ꯫ ꯑꯗꯨꯕꯨ ꯈꯨꯜ ꯑꯁꯤꯒꯤ ꯍꯦꯛ ꯃꯅꯤꯡ ꯊꯪꯕꯗ ꯅꯛꯅꯅ ꯂꯩꯔꯤꯕ ꯆꯤꯡꯁꯤꯡꯒꯤ ꯆꯤꯡꯃꯥꯏꯁꯤꯡꯗ ꯍꯧꯒꯗꯕ ꯎ ꯋꯥ ꯑꯗꯨꯅ ꯑꯃꯠꯇ ꯍꯧꯍꯟꯗ꯭ꯔꯒ ꯄꯨꯟꯅ ꯀꯣꯛꯊꯣꯛꯄꯤꯔꯒ ꯈꯨꯜꯗ ꯎ ꯋꯥ ꯊꯥꯔꯕꯒꯤ ꯃꯔꯨꯑꯣꯏꯕ ꯀꯥꯟꯅꯕꯗꯤ ꯀꯔꯤꯕꯨꯅꯣ? ꯌꯦꯡꯕꯗ ꯅꯨꯡꯉꯥꯏꯇ꯭ꯔꯕ ꯀꯧꯕ꯭ꯔꯨ ꯆꯤꯡꯒꯤ ꯃꯁꯛ ꯆꯍꯤ ꯈꯔꯒꯤ ꯃꯃꯥꯡꯗ ꯂꯝꯕꯤ ꯊꯣꯡ ꯐꯔꯛꯄꯗꯒꯤ ꯇꯞꯅ ꯇꯞꯅ ꯃꯤꯌꯥꯝ ꯄꯨꯝꯕꯅ ꯈꯪꯅꯔꯛꯈꯤ꯫ ꯃꯃꯥꯡꯉꯩꯗ ꯂꯩꯔꯝꯕ ꯀꯧꯕ꯭ꯔꯨꯒꯤ ꯃꯁꯛ ꯑꯗꯨꯃꯛꯇꯤ ꯍꯧꯖꯤꯛ ꯂꯩꯔꯤꯕ ꯀꯧꯕ꯭ꯔꯨ ꯆꯤꯡꯒꯤ ꯃꯁꯛ ꯑꯁꯤ ꯅꯠꯇ꯭ꯔꯦ ꯍꯥꯏꯕꯗ ꯍꯥꯏꯃꯟꯕ ꯊꯣꯛꯂꯔꯣꯏ꯫ ꯃꯅꯤꯄꯨꯔꯒꯤ ꯀꯧꯕ꯭ꯔꯨ ꯆꯤꯡ ꯀꯟꯅꯅꯕ ꯎ ꯋꯥ ꯊꯥꯕ ꯑꯃꯗꯤ ꯁꯪꯍꯟꯅꯅꯕꯒꯤ ꯈꯣꯡꯊꯥꯡ ꯂꯧꯈꯠꯂꯛꯄꯗ ꯀꯨꯀꯤ ꯐꯨꯔꯨꯞꯀꯤ ꯑꯀꯟꯕ ꯈꯔꯅ ꯊꯤꯡꯅꯅꯕ ꯀꯟꯅ ꯍꯣꯠꯅꯔꯛꯈꯤꯕ ꯀꯧꯕ꯭ꯔꯨꯗ ꯂꯥꯏ ꯈꯨꯔꯨꯝꯕ ꯀꯥꯕ ꯌꯥꯔꯣꯏ ꯍꯥꯏꯕꯅꯆꯤꯡꯕ ꯃꯔꯩ ꯇꯧꯔꯛꯄ ꯑꯁꯤ ꯆꯍꯤ ꯈꯔꯒꯤ ꯃꯃꯥꯡꯗꯒꯤ ꯍꯧꯔꯛꯈꯤꯕꯅꯤ꯫ ꯃꯔꯩ ꯑꯗꯨꯒꯤ ꯃꯈꯥ ꯇꯥꯔꯛꯄ ꯑꯣꯏꯅ ꯍꯧꯖꯤꯛꯁꯨ ꯃꯔꯩ ꯑꯆꯧꯕ ꯑꯃ ꯇꯧꯔꯤ꯫ ꯀꯧꯕ꯭ꯔꯨꯈꯛ ꯅꯠꯇꯅ ꯑꯇꯣꯞꯄ ꯃꯅꯤꯄꯨꯔꯒꯤ ꯆꯤꯡꯒꯤ ꯂꯝ ꯈꯨꯗꯤꯡꯃꯛ ꯃꯩꯇꯩ ꯆꯪꯕ ꯌꯥꯔꯔꯣꯏ ꯍꯥꯏꯕꯒꯤ ꯙꯝꯀꯥ ꯇꯧꯗꯨꯅ ꯀꯤꯍꯟꯕꯤꯔꯤ꯫ ꯑꯗꯨꯕꯨ ꯀꯔꯤ ꯊꯧꯁꯤꯜ ꯂꯩꯔꯤꯕ ꯍꯥꯏꯕꯗꯨꯃꯗꯤ ꯇꯨꯡꯗ ꯊꯣꯛꯂꯛꯀꯗꯕ ꯊꯧꯗꯣꯛꯁꯤꯡꯅ ꯈꯪꯕ ꯍꯥꯏꯕꯗꯨꯅꯤ꯫ ꯃꯪ ꯃꯪꯗꯨꯅ ꯀꯧꯕ꯭ꯔꯨ ꯆꯤꯡꯒꯤ ꯃꯃꯤꯡ ꯃꯣꯏꯕꯨꯡ, ꯀꯣꯡꯒ꯭ꯔꯦꯡ ꯀꯥꯏꯅ ꯍꯥꯏꯕ ꯃꯥꯟꯕ ꯃꯃꯤꯡ ꯊꯣꯟꯖꯤꯜꯂꯕꯁꯨ ꯃꯃꯤꯡꯗꯤ ꯃꯃꯤꯡ ꯑꯣꯏꯅ ꯑꯗꯨꯃꯛ ꯂꯩꯒꯅꯤ꯫ ꯀꯨꯀꯤꯅ ꯃꯪ ꯃꯪꯕꯕꯨ ꯀꯅꯥꯅꯕꯨ ꯊꯤꯡꯂꯨꯒꯅꯤ? ꯃꯪ ꯈꯨꯗꯤꯡꯃꯛ ꯑꯆꯨꯝꯕ ꯑꯣꯏꯒꯅꯤ ꯍꯥꯏꯕꯁꯤꯃꯗꯤ ꯑꯔꯥꯟꯕꯅꯤ꯫ ꯃꯪ ꯃꯪꯕꯗ ꯃꯪꯐꯥꯎꯅꯕ ꯍꯥꯏꯔꯒꯗꯤ ꯃꯪꯗ ꯍꯥꯟꯕ ꯌꯨꯡꯗꯤ ꯇꯥꯏꯕꯪꯗ ꯍꯥꯟꯕ ꯌꯥꯎꯋꯦ꯫ ꯑꯁꯤ ꯈꯛꯇꯅꯤ꯫ ꯄꯨꯝꯅꯃꯛꯄꯨ ꯊꯥꯒꯠꯆꯔꯤ꯫